Hello mayam, indigenous Manipuri foods na mayam butaram na okjare ngasidi nga amasung soibumgi recipe ama mukpuduna lakjare. Ngasigi video sidi local da thongba khoi potlam sing na kamaina nga se hauna amasung manam nungsi na thongba yai haibadugi video ni ko. Adude khoi hauna ba tawrasi. Napi chabi se kg amaga gram 85 lausare. थोंबदा चंगदब मरोय मपांसिंगदो सि लेसरे अतैसिदि तिलहौगुंबा सिदि खर बेसिक ओइरेदनको असिसिना तखेत लैगी मरुदो अदुदुगा मागी थिंगलकपा स्टेमदो अनौबदो अदु लौजरे सिंग मना लेजरेको अदुगा सिसिना येंगंग मना अखोइगे सत्काइद्रिबदो लेजरे सिदा सा मरोय लेजरे कुमकुमना सोइजरेको अदुगा सिसिना नापाकपीगा मागी मरादो फजना कुमना सुगाइजरेको सोइबुम लेजरे अदुदि खोइ हौनबा तौरसि खांग सारबनीना अचाथाव से ओकनब चांगदा हिजरगे हौजिकति थाव सु मुल्लेको आई टिप्स एंड ट्रिक्स मचा मचा सुम पिजरगेबको मरकसिदा मया मुन्ना ताबियो सि खांगजे हौजिक थाव से फजना सारेदनको असिदा मेथीगा जीरागा हापसिन दारगदी पुंका कारani बहे हापगको अदुना थाव से हान इंधानबिरो फ्लेम दो लो द थंबिरोको अदुदे खांग से थाव हेक साबको अदुगा माक्तंग सुमाय ओटपिरोबो अदुई तादि मै असाबदो खर मखैदि फनेबको हौजिकति तेजपत्ता थादबिरसे अदुगा जीरादो स्पून अमा कबक कबक सुदोगा लौजरेको मेथीसु स्पून तंखाय फादबि थादजहौरगे ओटपिरो अदुगा थुना तिलौसे हापचिलसिको हौजिक कासेनजिलाइदा ओटलसे तिलौसे सुमाय थादरिङैसिदा हिंसे खर थादहौरसेबको मैदो हौजिकति लैखटलसे अदुगा गोल्डन ब्राउन कलर लापदो अदुङाय मिलारसे तिलौसे मचु खर ओलाअबनिना हौजिक नसागी नाकुपीगा मरा असुबा थंबदो हापहौरसे ओटलसे फजना सिसु मचु खर ओनदुङाइकेसिको हापखिबा मरोइसिंदो हौजिक मचु लोइना ओलाबनिना मथंग मथंग अमु हापजरगे चनमदो खर हापजरे अदुगा लास्ट चाइनबको खर खापजहौरेको फ्लेमदो हौजिकति मीडियमदा थंबिरो हौजिकति येंगंग मनादो अदु हापचिनजरे अदुगा तखेत लैगी मयोनगा माय मरुगदुसो हापचिनजहौरगे सोइबुमदुसो हापचिनबिरसेको फ्लेमदो मुक लैखटलसे अदुगा लौरसेको ngaता मिनिट 5 मुक औजरेको फजना कापसु हौरे सिंग थादजरगे हौजिकति मचु थादजरगे मचु से ऐना टीस्पून तंखाय मै खर कलप लौरेबको मरु मरांग से टीस्पून अमा लौजरे मोरोक टीस्पून अमा हापजरे उ मोरोक अनिखा ऐना काबक काबक सुगाइजबनेबको अदुम हापचिनजरगे सा मरोइदुसु खर हापचिनजरे तंग ओटलसेको यारनी हौजिकति ngaदो हापनबा तौरसे थुमसु थाकचिल हौरगेको nga मथक्सिदसो थुमगा मोरगसिदि मयांगी अपांबा सुम तौबियोको कोननिङाय चांगला हरिबोक मरिखा हापचिनजरे फजना त ओटलसे
ꯉꯥꯛꯇꯪ ꯊꯝꯃꯁꯤꯀꯣ ꯃꯤꯅꯤꯠ 4ꯃꯨꯛ ꯉꯁꯥꯏ ꯍꯥꯞꯈꯤꯕꯗꯩ ꯃꯆꯤ ꯂꯦꯡꯗꯅ ꯊꯝꯖꯕꯅꯤꯀꯣ ꯍꯧꯖꯤꯛꯇꯤ ꯃꯔꯨ ꯃꯔꯥꯡꯗꯣ ꯇꯤꯁꯄꯨꯟ 1.5 ꯍꯥꯞꯄꯤꯔꯁꯤꯀꯣ ꯃꯔꯨ ꯃꯔꯥꯡꯁꯤꯗꯤ ꯃꯌꯥꯝꯅ ꯑꯄꯥꯝꯕ ꯑꯃ ꯍꯦꯛꯇ ꯂꯧꯕꯤꯔꯣ ꯍꯧꯖꯤꯛ ꯇꯞ ꯇꯞꯅ ꯑꯝꯇ ꯑꯣꯟꯊꯣꯛꯑꯁꯦ ꯑꯩꯗꯤ ꯅꯄꯥꯛꯄꯤ ꯑꯗꯒꯤ ꯅꯄꯥꯛꯄꯤ ꯃꯔꯥꯁꯦ ꯁꯨꯒꯥꯏꯔꯒ ꯍꯦꯛꯇ ꯍꯥꯞꯄꯦꯕꯀꯣ ꯁꯧꯒ꯭ꯔꯤ ꯊꯣꯡꯉꯁꯨ ꯅꯩꯈꯥꯏꯔꯒ ꯍꯥꯞꯄꯦ ꯃꯔꯝꯗꯤ ꯆꯞ ꯇꯤꯡꯕꯗꯨꯁꯨ ꯑꯩꯉꯣꯟꯗ ꯈꯔ ꯍꯩꯅꯗꯕ ꯍꯥꯏꯇꯥꯔꯦ ꯑꯗꯨꯒ ꯊꯥꯎ ꯌꯩꯕ ꯃꯇꯝꯗꯗꯤ ꯅꯄꯥꯛꯄꯤꯁꯦ ꯌꯥꯝꯅꯁꯨ ꯀꯥꯞꯀꯜꯂꯤꯗꯅꯀꯣ ꯑꯗꯨꯅ ꯅꯨꯡꯉꯥꯏꯇꯕꯒꯤ ꯁꯨꯗꯣꯛꯑꯒ ꯍꯥꯞꯄꯅꯦꯕꯀꯣ ꯁꯨꯗꯣꯛꯑꯒ ꯍꯥꯞ ꯇꯥꯔꯒꯗꯤ ꯉꯁꯥꯏꯒꯤ ꯃꯥꯏ ꯀꯥꯞꯄꯒꯤ ꯆꯥꯡꯁꯦ ꯌꯥꯝ ꯍꯟꯊꯩꯕ ꯑꯝꯇ ꯀꯥꯞꯇꯦꯕꯀꯣ ꯑꯗꯨꯅꯅꯦ ꯍꯧꯖꯤꯛꯇꯤ ꯁꯤꯡ ꯃꯅꯥꯁꯤꯁꯨ ꯍꯥꯞꯆꯔꯒꯦꯀꯣ ꯑꯗꯨꯒ ꯁꯥ ꯃꯔꯣꯏꯗꯣ ꯈꯔ ꯑꯃꯨꯛ ꯍꯥꯞꯆꯤꯟꯖꯔꯒꯦ ꯁꯥ ꯃꯔꯣꯏꯁꯤꯗꯤ ꯉꯁꯤꯒꯤ ꯔꯦꯁꯤꯄꯤꯁꯤꯗ ꯑꯩꯅ ꯈꯔ ꯌꯥꯝꯅ ꯂꯧꯖꯕꯅꯤꯀꯣ ꯑꯔꯣꯏꯕꯗ ꯆꯥꯏꯅꯕ ꯈꯔ ꯍꯥꯞꯍꯧꯔꯦ ꯁꯣꯏꯕꯨꯝꯒ ꯊꯣꯡꯕꯅꯤꯅ ꯁꯣꯏꯕꯨꯝꯒꯤ ꯃꯅꯝꯗꯣ ꯃꯥꯡꯗꯅꯕꯅꯤꯀꯣ ꯑꯩꯅ ꯇꯧꯖꯔꯤꯁꯦ ꯃꯁꯥꯂꯥ ꯀꯩꯀꯩ ꯌꯥꯝ ꯍꯥꯞꯄꯔꯣꯏ ꯍꯧꯖꯤꯛ ꯐꯤꯁ ꯃꯁꯂꯥꯗꯣ ꯈꯔ ꯍꯥꯞꯆꯤꯜꯂꯁꯤꯀꯣ ꯌꯥꯝꯗꯕꯤꯗꯀꯣ ꯃꯩ ꯈꯔ ꯂꯩꯊꯔꯁꯦ ꯃꯤꯗꯤꯌꯝꯗꯒꯤ ꯈꯤꯇꯪ ꯍꯦꯟꯅ ꯂꯩꯊꯁꯤꯀꯣ ꯑꯗꯨꯒ ꯃꯁꯥꯂꯥꯁꯦ ꯑꯩꯅ ꯍꯥꯞꯆꯔꯤꯁꯦ ꯇꯤꯁꯄꯨꯟ ꯇꯪꯈꯥꯏꯁꯨ ꯐꯥꯔꯣꯏꯀꯣ ꯑꯗꯨꯅ ꯈꯔ ꯈꯔ ꯁꯧꯒꯥꯏꯕꯤꯔꯁꯦ ꯅꯞꯁꯤꯟꯗꯅꯕ ꯇꯞꯅ ꯇꯞꯅ ꯑꯣꯟꯊꯣꯛꯆꯒꯦꯀꯣ ꯃꯀꯣꯛ ꯌꯥꯎꯔꯒ ꯊꯣꯡꯕ ꯉꯥꯁꯦ ꯃꯔꯨ ꯑꯣꯏꯅ ꯂꯣꯀꯦꯜꯒꯤꯁꯦ ꯈꯔ ꯇꯣꯏꯒꯟꯕꯅꯦꯕꯀꯣ ꯑꯗꯨꯅ ꯇꯞꯅ ꯇꯞꯅ ꯁꯨꯝ ꯇꯧꯕꯤꯌꯣ ꯑꯇꯣꯏꯕ ꯆꯥꯅꯤꯡꯗꯕ ꯀꯥꯡꯕꯨꯒꯤꯗꯤꯀꯣ ꯑꯗꯨꯒ ꯑꯇꯣꯏꯕ ꯆꯥꯅꯤꯡꯕ ꯀꯥꯡꯕꯨꯒꯤꯗꯤ ꯀꯩꯁꯨ ꯕꯦꯔꯥ ꯂꯩꯇ꯭ꯔꯦꯅꯀꯣ ꯐꯅ ꯑꯣꯠꯂꯁꯨ ꯁꯨꯃꯥꯏꯅ ꯉꯥꯛꯇꯪ ꯊꯝꯖꯒꯦ ꯑꯩꯈꯣꯏ ꯌꯨꯝꯒꯤ ꯐꯥꯔꯝꯗꯒꯤ ꯐꯥꯕ ꯉꯥꯅꯦꯕꯀꯣ ꯑꯗꯨꯅ ꯁꯖꯤꯛꯅ ꯊꯥꯛꯄꯅꯤꯅ ꯃꯥꯒꯤ ꯃꯍꯤꯁꯨ ꯌꯥꯝ ꯊꯣꯛꯇꯦꯕꯀꯣ ꯑꯗꯨꯅ ꯌꯥꯝ ꯀꯨꯏꯅ ꯉꯧꯗ꯭ꯔꯁꯨ ꯌꯥꯅꯤ ꯃꯤꯅꯤꯠ 4ꯃꯨꯛ ꯈꯛꯇꯪ ꯉꯧꯖꯈꯤꯒꯦꯀꯣ ꯉꯥ ꯊꯣꯡꯕꯒꯨꯝꯕ ꯁꯥ ꯊꯣꯡꯕꯒꯨꯝꯕꯁꯦ ꯑꯩꯈꯣই ꯉꯧꯔꯤꯉꯩꯗ ꯊꯨꯝ ꯃꯣꯔꯣꯛꯁꯦ ꯐꯖꯅ ꯆꯨꯅꯕ ꯍꯥꯞꯄꯤꯍꯧꯀꯣ ꯍꯧꯖꯤꯛꯇꯤ ꯌꯥꯔꯅꯤ ꯃꯍꯤ ꯈꯔ ꯍꯥꯞꯆꯔꯒꯦꯀꯣ ꯃꯥꯒꯤ ꯁꯥꯏꯠꯁꯦ ꯊꯥꯎ ꯀꯥꯈꯠꯄ ꯍꯧꯔꯦꯕ ꯁꯤ ꯀꯥꯈꯠꯂꯛꯏꯁꯦꯀꯣ ꯁꯤꯅ ꯇꯥꯛꯄꯗꯤ ꯉꯥ ꯉꯧꯕꯁꯦ ꯃꯨꯜꯂꯦ ꯍꯥꯏꯕꯅꯦꯕꯀꯣ ꯑꯗꯨꯅ ꯃꯍꯤ ꯍꯥꯞꯆꯍꯧꯔꯒꯦ ꯑꯝꯇꯪ ꯁꯧꯒꯥꯏꯔꯒ ꯆꯦꯛ ꯇꯧꯖꯒꯦꯀꯣ ꯃꯍꯤꯒꯤ ꯆꯥꯡꯁꯦ ꯈꯔꯒ ꯍꯥꯞꯆꯈꯤꯒꯦ ꯃꯍꯤꯁꯦ ꯌꯥꯔꯅꯤꯀꯣ ꯃꯀꯣꯛꯁꯤꯗꯤ ꯆꯥꯎꯕꯅꯤꯅ ꯈꯔ ꯃꯅꯨꯡꯗ ꯏꯟꯁꯤꯟꯖꯔꯦ ꯍꯧꯖꯤꯛ ꯃꯨꯟꯗ꯭ꯔꯤ ꯐꯥꯎꯕ ꯁꯧꯍꯟꯖꯔꯒꯦꯀꯣ ꯁꯧꯔꯛꯄꯁꯦ ꯉꯥꯛꯇꯪ ꯑꯣꯏꯔꯦ ꯈꯔ ꯁꯧꯒꯥꯏꯖꯒꯦ ꯃꯈꯥꯁꯦ ꯅꯞꯁꯤꯟꯗꯅꯕꯀꯣ ꯁꯧꯔꯛꯄꯁꯦ ꯃꯤꯅꯤꯠ 10ꯃꯨꯛ ꯁꯨꯔꯦꯕꯀꯣ ꯍꯩꯔꯤꯕꯣꯞ ꯄꯥꯎꯗꯔ ꯈꯔ ꯍꯥꯞꯆꯤꯟꯖꯒꯦ ꯁ꯭ꯄꯨꯟ ꯇꯪꯈꯥꯏꯃꯨꯛꯇꯅꯤꯀꯣ ꯇꯤꯁꯄꯨꯟ ꯑꯃꯒꯤ ꯈꯔ ꯑꯃꯨꯛ ꯃꯔꯛꯇ ꯁꯧꯒꯥꯏꯕꯤꯁꯦ ꯉꯥꯛꯇꯪ ꯁꯧꯍꯟꯈꯤꯒꯦꯀꯣ ꯑꯝꯇꯪ ꯁꯧꯒꯥꯏꯁꯦꯀꯣ ꯊꯥꯡꯅꯕ ꯌꯥꯁꯤꯜꯂꯛꯑꯦ ꯃꯍꯤꯁꯨ ꯌꯥꯝ ꯅꯪꯁꯤꯜꯂꯛꯑꯦꯀꯣ ꯉꯥꯁꯦ ꯄꯨꯔꯥ ꯇꯣꯏꯍꯟꯗꯕꯤ ꯊꯣꯡꯕ ꯀꯥꯟꯗꯅꯦ ꯃꯍꯤꯁꯦ ꯇꯣꯉꯥꯟꯅ ꯇꯥꯕꯁꯨ ꯇꯧꯗꯕꯅꯦꯀꯣ ꯃꯍꯤ ꯇꯣꯉꯥꯟ ꯇꯥꯔꯒꯗꯤ ꯉꯥꯗꯨꯒ ꯆꯨꯁꯤꯟꯅꯗ ꯇꯥꯔꯒꯗꯤ ꯉꯥ ꯊꯣꯡꯕꯒꯤ ꯃꯍꯥꯎꯁꯦ ꯌꯧꯗꯦꯕꯀꯣ ꯑꯗꯨꯒ ꯉꯁꯥꯏꯒꯤ ꯑꯩꯈꯣꯏꯅ ꯌꯥꯏꯉꯪ ꯃꯅꯥ ꯑꯅꯧꯕ ꯑꯗꯒꯤ ꯇꯈꯦꯠꯂꯩ ꯃꯅꯧꯒ ꯍꯥꯞꯈꯤꯕꯗꯣ ꯑꯗꯨꯅ ꯃꯅꯝꯁꯦ ꯐꯖꯅ ꯅꯨꯡꯁꯤꯔꯦ ꯃꯩꯁꯨ ꯂꯩꯊꯖꯔꯒꯦ ꯂꯣ ꯐ꯭ꯂꯦꯝꯗ ꯊꯝꯖꯔꯦ ꯉꯁꯥꯏꯒꯤ ꯑꯩꯈꯣꯏꯅ ꯈꯥꯛꯈꯤꯕ ꯆꯅꯝ ꯈꯔꯗꯣ ꯆꯥꯏꯁꯤꯟꯕꯤꯔꯦ ꯁꯥ ꯃꯔꯣꯏꯗꯨꯁꯨ ꯈꯔ ꯆꯥꯏꯁꯤꯟꯖꯔꯦ ꯑꯔꯣꯏꯕꯗ ꯍꯩꯔꯤꯕꯣꯞ ꯄꯥꯎꯗꯔꯗꯣ ꯈꯤꯇꯪ ꯉꯧꯖꯔꯒꯦꯀꯣ ꯇꯤꯁꯄꯨꯟ ꯇꯪꯈꯥꯏ ꯐꯥꯗꯕꯤꯀꯣ ꯑꯔꯣꯏꯕ ꯆꯥꯏꯕꯒꯤ ꯁꯤꯁꯦ ꯑꯝꯇꯪ ꯑꯣꯠꯈꯥꯏꯖꯒꯦꯀꯣ ꯌꯥꯝ ꯀꯟꯅ ꯑꯣꯠꯀꯗꯕ ꯅꯠꯇꯦ ꯈꯔ ꯁꯨꯝ ꯃꯊꯛ ꯃꯈꯥ ꯑꯣꯟꯊꯣꯛꯄꯗꯣ ꯌꯥꯔꯅꯤ ꯃꯤꯅꯤꯠ 5ꯃꯨꯛ ꯈꯛꯇꯪ ꯃꯈꯨꯝ ꯈꯨꯝꯖꯤꯜꯂꯒ ꯊꯝꯖꯒꯦꯀꯣ ꯑꯗꯨꯒ ꯄ꯭ꯂꯦꯇꯤꯡ ꯇꯧꯖꯔꯛꯑꯒꯦ ꯉꯁꯤꯒꯤ ꯑꯩꯒꯤ ꯉꯥ ꯊꯣꯡꯕꯒꯤ ꯔꯦꯁꯤꯄꯤꯁꯦ
ꯃꯌꯥꯝꯅ ꯄꯥꯝꯕꯤꯕ ꯇꯥꯔꯒꯗꯤ ꯂꯥꯏꯛ ꯁꯤꯌꯔ ꯁꯕꯁꯀ꯭ꯔꯥꯏꯕ ꯀꯃꯦꯟ ꯇꯧꯕꯤꯔꯝꯃꯨꯀꯣ ꯑꯩꯒꯤ ꯅꯣꯇꯤꯐꯤꯀꯦꯁꯟꯁꯨ ꯍꯦꯛ ꯐꯪꯅꯕ ꯉꯁꯤ ꯐꯥꯎꯕꯗ ꯃꯌꯥꯝꯅ ꯁꯞꯄꯣꯔꯠ ꯇꯧꯕꯤꯕꯁꯦ ꯎꯔꯒ ꯌꯥꯝꯅ ꯅꯨꯡꯉꯥꯏꯖꯕ ꯐꯣꯡꯗꯣꯛꯆꯔꯤ ꯁꯨꯃꯥꯏꯅ ꯃꯈꯥ ꯇꯥꯅꯁꯨ ꯁꯨꯝ ꯁꯞꯄꯣꯔꯠ ꯇꯧꯕꯤꯌꯨ ꯑꯗꯨꯗꯤ ꯃꯊꯪꯒꯤ ꯕ꯭ꯂꯣꯛꯇ ꯑꯃꯨꯛ ꯎꯅꯔꯁꯤ ꯈꯨꯔꯨꯝꯖꯔꯤ ꯃꯌꯥꯝ